ꯑꯍꯥꯟꯕ ꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯔꯣꯖꯤ ꯈꯨꯃꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯕꯨꯛ ꯐꯠꯇꯕꯤ ꯂꯟꯊꯣꯏꯕꯤ꯫ ꯊꯥꯏꯅ ꯃꯇꯝ ꯑꯃꯗ ꯁꯅꯥꯊꯣꯏ ꯀꯧꯕꯤ ꯅꯨꯄꯤ ꯑꯃ ꯂꯩꯔꯝꯃꯤ꯫ ꯁꯅꯥꯊꯣꯏ ꯃꯄꯥ ꯂꯩꯈꯤꯗ꯭ꯔꯦ꯫ ꯃꯃꯥ ꯑꯃꯗꯤ ꯃꯅꯥꯎꯅꯨꯄꯤꯒ ꯂꯣꯏꯅꯅ ꯌꯥꯝꯅ ꯅꯨꯡꯁꯤꯅꯅ ꯂꯩꯃꯤꯟꯅꯕ ꯏꯃꯨꯡ ꯑꯃꯅꯤ꯫ ꯁꯅꯥꯊꯣꯏ ꯃꯈꯣꯏꯒꯤ ꯏꯃꯨꯡ ꯌꯥꯝꯅ ꯆꯥꯎꯏ꯫ ꯄꯨꯈ꯭ꯔꯤ ꯑꯆꯧꯕ ꯑꯃ ꯂꯩ꯫ ꯃꯔꯝ ꯑꯁꯤꯅ ꯃꯈꯣꯏ ꯑꯍꯨꯝ ꯆꯪꯗꯅ ꯍꯤꯡꯈꯣꯜ ꯑꯁꯤ ꯍꯣꯠꯅꯔꯒ ꯃꯈꯣꯏꯒꯤ ꯁꯦꯟꯊꯣꯛ ꯂꯝꯕꯤ ꯑꯣꯏ꯫ ꯑꯌꯥꯝꯕ ꯁꯔꯨꯛꯇꯤ ꯁꯅꯥꯊꯣꯏꯅ ꯂꯣꯏꯅ ꯄꯨꯏ꯫ ꯑꯗꯨꯒ ꯃꯥꯒꯤ ꯃꯅꯥꯎꯅꯨꯄꯤ ꯅꯥꯎꯕꯤꯅ ꯏꯃꯨꯡꯒꯤ ꯆꯥꯛ ꯏꯁꯤꯡ ꯍꯣꯠꯅꯩ꯫ ꯃꯃꯥꯁꯨ ꯁꯅꯥꯊꯣꯏꯒꯤ ꯃꯇꯦꯡ ꯈꯔ ꯄꯥꯡꯉꯤ꯫ ꯑꯗꯨꯕꯨ ꯑꯅꯝꯕ ꯃꯇꯝꯗ ꯀꯩꯊꯦꯜꯗ ꯆꯠꯄ ꯅꯠꯇ꯭ꯔꯒ ꯄꯣꯠ ꯇꯤꯛꯄꯁꯨ ꯑꯗꯨꯝ ꯆꯠꯂꯤ꯫ ꯃꯈꯣꯏꯒꯤ ꯏꯃꯨꯡ ꯑꯁꯤ ꯌꯥꯝꯅ ꯀꯣꯝꯅ ꯃꯤꯒꯤ ꯃꯈꯥ ꯄꯣꯟꯗꯅ ꯍꯤꯡꯕ ꯏꯃꯨꯡꯅꯤ꯫ ꯁꯅꯥꯊꯣꯏꯒꯤ ꯃꯃꯥꯟꯅꯕꯤ ꯂꯟꯊꯣꯏꯕꯤ ꯀꯧꯕꯤ ꯑꯃꯁꯨ ꯂꯩꯔꯝꯃꯤ꯫ ꯃꯈꯣꯏ ꯑꯅꯤ ꯑꯁꯤ ꯏꯟꯈꯠꯂꯛꯄ ꯃꯇꯝꯗ ꯄꯨꯟꯈꯤꯕꯅꯤ꯫ ꯍꯧꯖꯤꯛ ꯐꯥꯎꯕ ꯑꯗꯨꯃꯛ ꯄꯨꯜꯂꯤ꯫ ꯂꯟꯊꯣꯏꯕꯤ ꯁꯦꯜ ꯊꯨꯝ ꯄꯥꯏꯕ ꯏꯃꯨꯡꯃꯛ ꯅꯠꯇ꯭ꯔꯕꯁꯨ ꯋꯥꯠꯇ ꯄꯥꯗꯕ ꯏꯃꯨꯡ ꯑꯃ ꯍꯥꯏꯕ ꯑꯗꯨꯅꯤ꯫ ꯑꯗꯨꯕꯨ ꯃꯍꯥꯛꯅ ꯁꯅꯥꯊꯣꯏ ꯑꯁꯤ ꯌꯥꯝꯅ ꯀꯜꯂꯛꯑꯝꯃꯤ꯫ ꯃꯇꯝ ꯆꯨꯞꯄꯗ ꯁꯅꯥꯊꯣꯏꯒꯤ ꯐꯅꯕꯅꯤ ꯍꯥꯏꯅ ꯁꯥꯔꯁꯨ ꯃꯅꯨꯡꯗ ꯌꯦꯛꯇꯨꯅ ꯁꯅꯥꯊꯣꯏꯕꯨ ꯑꯗꯨꯝ ꯃꯥꯡꯅꯕ ꯇꯧꯕ ꯅꯨꯄꯤ ꯑꯃꯅꯤ꯫ ꯑꯌꯨꯛꯀꯤ ꯃꯇꯝꯅꯤ꯫ ꯃꯃꯥꯅ ꯀꯩꯊꯦꯜ ꯊꯣꯛꯄ ꯃꯇꯝꯗ ꯁꯅꯥꯊꯣꯏ ꯑꯃꯗꯤ ꯅꯥꯎꯕꯤ ꯐꯤꯔꯣꯟ ꯈꯤꯇ ꯌꯦꯡꯒꯦ ꯍꯥꯏꯗꯨꯅ ꯀꯩꯊꯦꯜ ꯑꯗꯨꯗ ꯑꯄꯥꯝꯕ ꯁꯨꯝ ꯈꯜꯂꯒ ꯂꯩ꯫ "ꯆꯦ, ꯁꯤꯁꯦ ꯐꯖꯩ, ꯑꯩꯒꯤ ꯑꯝꯇ ꯂꯩꯕꯤꯌꯨ"꯫ ꯐꯤꯅ ꯇꯧꯔꯒ ꯁꯥꯕ ꯂꯥꯏ ꯐꯤꯗꯤꯕꯤ ꯑꯃ ꯄꯥꯏꯈꯠꯇꯨꯅ ꯅꯥꯎꯕꯤꯅ ꯃꯆꯦꯗ ꯍꯥꯏꯔꯛꯄꯅꯤ꯫ ꯁꯅꯥꯊꯣꯏ ꯆꯩꯕꯣꯏ ꯀꯩꯕꯣꯏ ꯍꯥꯏꯔꯛꯏ꯫ "ꯑꯗꯨꯅ ꯀꯩ ꯀꯥꯟꯅꯗꯣꯏꯅꯣ? ꯂꯩꯁꯥꯕꯤ ꯐꯥꯔꯕ ꯅꯪꯅ ꯑꯗꯨ ꯑꯃꯨꯛ ꯁꯥꯟꯅꯈꯤꯒꯦ ꯍꯥꯏꯔꯣ? ꯀꯩꯅꯣ ꯌꯥꯔꯦꯁꯦ, ꯊꯝꯃꯣ, ꯑꯔꯦꯝꯕꯗ ꯁꯦꯜ ꯃꯥꯡꯅꯕ ꯊꯕꯛ꯫ ꯁꯤꯗꯕꯨ ꯀꯌꯥꯝ ꯄꯤꯔꯨꯗꯣꯏꯅꯣ? ꯑꯃꯈꯛꯇ ꯂꯩꯕꯤꯌꯨ ꯍꯥꯏꯕ"꯫ "ꯅꯥꯎꯕꯤ, ꯑꯝꯇ ꯊꯝꯃꯣꯃꯤ, ꯌꯥꯝꯅ ꯉꯥꯡꯅꯒꯨꯝꯁꯦ ꯀꯩꯊꯦꯜ ꯃꯌꯥꯏꯁꯤꯗ꯫ ꯌꯥꯝꯅ ꯉꯥꯡꯅꯕꯗꯣ ꯑꯩ ꯏꯀꯥꯏꯌꯦꯕ, ꯑꯝꯇ ꯊꯝꯃꯣ"꯫ ꯅꯥꯎꯕꯤ ꯁꯥꯎꯔꯪꯅꯅ ꯄꯩꯔꯞꯅ ꯂꯥꯏꯙꯤ ꯑꯗꯨ ꯊꯝꯃꯤ꯫ ꯀꯟꯅ ꯍꯥꯏꯕꯁꯨ ꯉꯝꯗꯦ꯫ ꯃꯆꯦꯒ ꯇꯞꯅ ꯆꯠꯂꯒ ꯄꯣꯠ ꯌꯦꯡꯂꯤꯕ ꯑꯗꯨ ꯑꯗꯨꯃꯛ ꯌꯦꯡꯉꯤ꯫ ꯃꯈꯣꯏꯅ ꯄꯣꯠ ꯆꯩ ꯆꯥꯔ ꯂꯩꯔꯕ ꯃꯇꯨꯡꯗ ꯆꯥ ꯊꯛꯁꯤ ꯍꯥꯏꯗꯨꯅ ꯆꯥ ꯊꯛꯐꯝ ꯑꯃꯗ ꯆꯪꯂꯛꯏ꯫ ꯑꯗꯨꯒ ꯆꯥ ꯀꯧꯗꯨꯅ ꯆꯥ ꯑꯗꯨ ꯊꯛꯂꯤꯉꯩ ꯃꯇꯝ ꯑꯗꯨꯗ ꯅꯥꯀꯟꯗꯒꯤ ꯅꯨꯄꯤ ꯑꯃꯒꯤ ꯈꯣꯟꯖꯦꯜꯅ ꯀꯧꯔꯛꯏ꯫ "ꯁꯅꯥꯊꯣꯏ"꯫ ꯑꯅꯤꯃꯛ ꯌꯦꯡꯊꯣꯛꯂꯛꯏ꯫ ꯂꯟꯊꯣꯏꯕꯤ ꯅꯣꯛꯃꯤ ꯃꯈꯣꯏꯗ ꯌꯦꯡꯂꯝꯃꯤ꯫ ꯁꯅꯥꯊꯣꯏꯁꯨ ꯅꯣꯛꯃꯤ ꯀꯧꯏ꯫ "ꯑꯥꯏ, ꯂꯥꯛꯑꯣ, ꯆꯥ ꯊꯛꯁꯤ ꯂꯥꯛꯑꯣ"꯫ ꯂꯟꯊꯣꯏꯕꯤ ꯑꯗꯨ ꯆꯪꯁꯤꯜꯂꯛꯇꯨꯅ ꯃꯈꯣꯏꯒꯤ ꯃꯅꯥꯛꯇ ꯐꯝꯊꯔꯛꯏ꯫ ꯑꯗꯨꯒ ꯋꯥ ꯉꯥꯡꯕ ꯍꯧꯔꯛꯏ꯫ "ꯑꯩꯁꯦ ꯁꯤꯗ ꯄꯣꯠ ꯂꯩꯕ ꯂꯥꯛꯑꯝꯕꯅꯤ꯫ ꯆꯥ ꯊꯛꯀꯦꯅ ꯆꯪꯂꯛꯄꯗ ꯎꯕ꯫ ꯀꯩ ꯂꯩꯕ ꯂꯥꯛꯑꯝꯃꯤꯅꯣ"꯫ "ꯐꯤꯔꯣꯟ ꯈꯔ, ꯄꯣꯠ ꯆꯩ ꯈꯔꯒ ꯂꯩꯒꯦꯅ ꯂꯥꯛꯑꯝꯕꯅꯤ"꯫ "ꯏꯅꯦ, ꯆꯥ ꯑꯃꯇꯒ ꯍꯩꯕꯤꯌꯨꯕ"꯫ ꯁꯅꯥꯊꯣꯏꯅ ꯃꯅꯨꯡꯂꯣꯝꯗ ꯑꯣꯟꯁꯤꯜꯂꯒ ꯂꯥꯎꯕꯅꯤ꯫ ꯅꯥꯎꯕꯤꯗꯤ ꯋꯥ ꯉꯥꯡꯗꯦ꯫ ꯃꯥꯒꯤ ꯊꯛꯐꯝ ꯊꯣꯛꯄ ꯑꯗꯨꯃꯛ ꯊꯛꯂꯒ ꯂꯩ꯫ ꯂꯟꯊꯣꯏꯕꯤ ꯂꯥꯛꯄ ꯑꯗꯨꯁꯨ ꯀꯧꯔꯨꯕ ꯇꯧꯗꯦ꯫ ꯂꯟꯊꯣꯏꯕꯤꯁꯨ ꯀꯧꯔꯨꯗꯦ꯫ ꯑꯣꯏꯅꯗꯨꯝ ꯁꯅꯥꯊꯣꯏꯗ ꯑꯣꯟꯁꯤꯟꯗꯨꯅ ꯍꯪꯂꯛꯏ꯫ "ꯀꯩ ꯂꯩꯔꯒꯦ ꯌꯦꯡꯒꯦꯅꯦ"꯫ "ꯑꯁ, ꯃꯤꯒꯤ ꯄꯣꯠꯐꯝꯁꯤꯗ ꯀꯣꯟꯅꯅꯦ ꯌꯨꯝꯗ ꯌꯦꯡꯉꯣ"꯫ "ꯑꯁ, ꯀꯩꯒꯤꯅꯣ? ꯃꯤꯒꯤ ꯑꯣꯏꯔꯒ ꯀꯩꯗꯧꯔꯒꯦ? ꯁꯦ ꯌꯦꯡꯒꯦꯁꯦ, ꯀꯗꯥꯏꯅꯣ? ꯁꯤ ꯈꯥꯎꯁꯤꯗ ꯌꯥꯎꯕ꯭ꯔꯣ"꯫ ꯑꯁꯤ ꯍꯥꯏꯔꯒ ꯁꯅꯥꯊꯣꯏꯅ ꯅꯥꯀꯟꯗ ꯑꯣꯏꯔꯞꯅ ꯊꯝꯈꯤꯕ ꯈꯥꯎ ꯑꯗꯨ ꯇꯥꯞ ꯄꯥꯏꯔꯒ ꯀꯣꯔꯣ ꯑꯣꯠꯄ ꯍꯧꯈ꯭ꯔꯦ꯫ "ꯑꯗꯨꯗ ꯌꯥꯎꯕꯅꯤ, ꯑꯇꯩ ꯄꯣꯠ ꯆꯩꯁꯨ ꯌꯥꯎꯕꯅꯤ"꯫ ꯇꯟꯖꯥꯗꯨꯗ ꯅꯨꯄꯤ ꯑꯃ ꯆꯥ ꯄꯨꯊꯣꯛꯂꯛꯇꯨꯅ ꯃꯈꯣꯏꯒꯤ ꯃꯥꯡꯗ ꯊꯅꯝꯂꯒ ꯃꯅꯨꯡꯗ ꯑꯃꯨꯛ ꯆꯪꯈ꯭ꯔꯦ꯫ ꯂꯟꯊꯣꯏꯕꯤ ꯑꯗꯨ ꯀꯣꯔꯣ ꯍꯦꯛ ꯑꯣꯠꯂꯤ꯫ ꯑꯇꯩ ꯄꯣꯠ ꯆꯩꯁꯤꯡ ꯑꯗꯨꯁꯨ ꯂꯣꯏꯅ ꯄꯨꯊꯣꯛꯂꯛꯑꯒ ꯃꯃꯥꯡ ꯑꯗꯨꯗ ꯂꯣꯏꯅ ꯊꯝꯃꯤ꯫ ꯄꯣꯠ ꯃꯆꯥ ꯃꯁꯨ ꯑꯣꯏꯔꯤꯕꯅ ꯑꯌꯥꯝꯕꯅ ꯂꯣꯏꯅ ꯌꯦꯡꯕꯗ ꯏꯆꯥꯏ ꯆꯥꯏꯔꯦ꯫ ꯅꯥꯎꯕꯤ ꯃꯊꯟꯇ ꯈꯜꯂꯤ꯫ "ꯑꯁꯤꯕꯨ ꯉꯥꯎꯖꯥꯠꯂꯣ ꯇꯧꯔꯤꯕꯁꯤꯕꯣ? ꯂꯣꯏꯅ ꯍꯦꯛ ꯆꯦꯛꯈꯥꯏ ꯋꯥꯅꯤ꯫ ꯃꯤ ꯃꯄꯨꯅ ꯎꯔꯗꯤ ꯆꯥ ꯑꯁꯥꯕꯁꯤꯅ ꯃꯃꯥꯏꯁꯤꯗꯅꯦ ꯃꯔꯥꯏꯅ ꯍꯩꯖꯤꯟꯕꯤꯖꯔꯛꯑꯅꯤ"꯫ ꯂꯟꯊꯣꯏꯕꯤ ꯑꯗꯨ ꯂꯣꯏꯅ ꯄꯨꯊꯣꯛꯂꯛꯑꯕ ꯃꯇꯨꯡꯗ ꯃꯥꯅ ꯄꯥꯝꯂꯤꯕ ꯐꯤ ꯑꯗꯨ ꯐꯪꯂꯕ ꯃꯥꯜꯂꯤ꯫ ꯂꯩꯁꯥꯕꯤꯅ ꯏꯟꯕ ꯐꯤ ꯐꯅꯦꯛ ꯃꯆꯨ ꯃꯥꯟꯕ ꯑꯃ ꯌꯥꯎꯔꯝꯃꯤ꯫ ꯑꯗꯨ ꯎꯕꯗ ꯂꯟꯊꯣꯏꯕꯤ ꯃꯃꯥꯏ ꯑꯗꯨꯗ ꯅꯣꯛꯂꯝꯕ ꯑꯗꯨ ꯂꯣꯏꯅ ꯍꯟꯖꯤꯟꯈ꯭ꯔꯦ꯫ ꯑꯗꯨꯅ ꯏꯁꯨꯛ ꯁꯨꯛꯅ ꯃꯥꯅ ꯄꯥꯏꯔꯤꯕ ꯄꯣꯠ ꯑꯗꯨꯗ ꯌꯦꯡꯉꯤ꯫ ꯋꯥꯈꯟꯗ ꯈꯜꯂꯤ, "ꯀꯩꯅꯣ ꯁꯤꯗꯤ ꯌꯥꯝꯅ ꯐꯖꯩꯅꯦ꯫ ꯃꯥꯗꯤ ꯁꯤꯗꯤ ꯀꯗꯥꯏꯗꯒꯤ ꯂꯧꯔꯤꯕ? ꯑꯩꯅ ꯑꯁꯨꯛ ꯀꯨꯏꯅ ꯀꯩꯊꯦꯜꯗ ꯂꯥꯛꯄꯁꯦ ꯁꯨꯃꯥꯏꯅ ꯐꯖꯕ ꯑꯃꯠꯇ ꯊꯦꯡꯅꯗꯦ꯫ ꯃꯥꯅ ꯊꯤꯕꯅ ꯀꯃꯥꯏꯅ ꯊꯤꯔꯤꯅꯣ? ꯌꯥꯝꯅ ꯐꯖꯩ ꯋꯥꯅꯤ꯫ ꯁꯤꯕꯨ ꯑꯩ ꯑꯃꯨꯛ ꯍꯟꯗꯣꯛꯍꯟꯈ꯭ꯔꯁꯤꯔꯅꯦ? ꯑꯗꯨꯁꯨ ꯌꯥꯔꯣꯏꯅꯦ, ꯃꯕꯨꯛꯁꯦ ꯐꯠꯇꯕꯅꯤꯅ"꯫ ꯃꯄꯥꯟ ꯊꯣꯡꯗ ꯏꯁꯨꯛ ꯁꯨꯛꯑꯒ ꯍꯥꯏꯔꯛꯏ꯫ "ꯄꯥꯛꯅ ꯐꯖꯕ ꯑꯣꯏꯗꯦꯗ, ꯃꯆꯨꯁꯦꯀꯣ ꯑꯩꯅ ꯄꯥꯝꯕ ꯑꯣꯏꯗꯦꯕ꯫ ꯁꯤꯗꯒꯤ ꯈꯤꯇꯪ ꯌꯥꯛꯁꯜꯂꯗꯤꯅꯦ ꯐꯖꯅꯤ꯫ ꯑꯗꯨꯒ ꯃꯄꯥꯟꯁꯦ ꯑꯃꯨꯕꯀ ꯑꯣꯏꯔꯕ, ꯑꯗꯨꯅ ꯑꯃꯨꯛꯀ ꯍꯦꯟꯅ ꯐꯖꯔꯝꯒꯗꯕꯅꯤ"꯫ ꯁꯅꯥꯊꯣꯏ ꯅꯣꯛꯃꯤ ꯑꯗꯨꯝ ꯈꯨꯝꯂꯛꯏ꯫ "ꯍꯣꯏ, ꯀꯥ ꯍꯦꯟꯅ ꯐꯖꯕꯕꯨꯗꯤ ꯑꯣꯏꯗꯕꯅꯤ꯫ ꯑꯗꯣ ꯑꯩꯅ ꯌꯥꯝꯅ ꯄꯥꯝꯃꯕ, ꯑꯩꯈꯣꯏ ꯅꯥꯎꯕꯤꯅꯁꯨ ꯄꯥꯝꯃꯦ ꯍꯥꯏꯕꯗꯨꯗ ꯑꯩ ꯑꯗꯨꯝ ꯂꯧꯔꯛꯑꯕ"꯫
ꯀꯗꯥꯏꯗꯩꯅꯣ ꯁꯤꯕꯣ? ꯑꯁꯣꯝꯗ ꯑꯃ ꯂꯩꯕꯅꯤ. ꯑꯁꯤꯒꯨꯝꯕ ꯑꯗꯨꯝ ꯍꯪꯉꯨ ꯄꯤꯔꯛꯀꯅꯤ. ꯁꯅꯥ ꯌꯣꯟꯕ ꯑꯃꯒ ꯂꯥꯏ ꯐꯤꯗꯤꯕꯤ ꯌꯣꯟꯕ ꯑꯃꯒꯒꯤꯅꯦ ꯀꯔꯛꯇ ꯂꯩꯍꯧꯕꯅꯤ. ꯑꯣ, ꯃꯆꯨꯁꯦ ꯈꯤꯇꯪ ꯐꯖꯔꯝꯃꯗꯤ ꯐꯗꯧꯅꯤ. ꯅꯥꯎꯕꯤ ꯃꯃꯥꯏ ꯑꯗꯨ ꯈꯤꯇꯪ ꯂꯩꯊꯣꯛꯏ. ꯑꯗꯨꯒ ꯗꯔꯀꯥꯔ ꯇꯥꯗꯕ ꯑꯃꯒꯤ ꯁꯛꯐꯝꯗ ꯂꯩꯔꯒ ꯋꯥꯈꯜꯗ ꯈꯜꯂꯤ. ꯃꯄꯨꯟꯁꯤꯁꯤꯗ ꯃꯤ ꯊꯥꯒꯠꯄ ꯍꯩꯇ꯭ꯔꯕ ꯅꯨꯄꯤꯅꯁꯦ. ꯃꯤꯒꯤ ꯋꯥꯈꯜ ꯍꯟꯊꯅꯕ ꯋꯥꯗ ꯑꯗꯨꯝ ꯉꯥꯡꯂꯒ ꯂꯩꯔꯦꯕ. ꯃꯁꯛꯁꯤꯒꯅꯦ ꯀꯧꯊꯣꯛꯑꯒ ꯇꯥꯅꯤꯡꯕ ꯍꯥꯏꯗꯣ ꯍꯦꯛ ꯌꯧꯏ. ꯁꯅꯥꯊꯣꯏꯅ ꯍꯥꯏꯔꯦ. ꯍꯣꯏ, ꯐꯖꯗ꯭ꯔꯁꯨ ꯑꯩꯗꯤ ꯌꯥꯝ ꯄꯥꯝꯃꯤ. ꯂꯟꯊꯣꯏꯕꯤ ꯐꯤ ꯑꯗꯨꯗ ꯍꯩꯔꯞ ꯌꯦꯡꯉꯤ. ꯑꯗꯨꯒ ꯈꯤꯇꯪ ꯁꯨꯒꯠꯂꯒ ꯋꯥꯈꯜꯗ ꯈꯜꯂꯤ. ꯐꯗꯤ ꯌꯥꯝꯅ ꯐꯖꯩ ꯃꯥꯒꯤꯁꯦ. ꯑꯗꯨꯝ ꯁꯦꯠꯄ ꯈꯣꯠꯄ ꯑꯗꯨꯝ ꯌꯥꯅꯤ ꯋꯥꯅꯤ ꯇꯧꯔꯤꯁꯦ. ꯁꯤꯗꯤ ꯀꯃꯥꯏꯅ ꯇꯧꯅꯤ ꯁꯤꯗꯤ? ꯃꯥꯅ ꯃꯃꯥꯏ ꯈꯤꯇꯪ ꯁꯨꯈꯤꯕ ꯑꯗꯨ ꯅꯥꯎꯕꯤꯅ ꯎꯍꯧꯔꯦ. ꯃꯥꯁꯨ ꯈꯔ ꯁꯨꯒꯠꯂꯒ ꯋꯥꯈꯜꯗ ꯈꯜꯂꯤ. ꯇꯧꯔꯤꯁꯦ ꯌꯦꯡꯉꯣ, ꯍꯪꯗꯣꯡ ꯍꯅꯨꯕꯤ ꯍꯦꯛ ꯃꯥꯟꯈꯩ. ꯑꯁꯤ ꯍꯥꯏꯔꯒ ꯃꯃꯥꯏ ꯑꯗꯨ ꯑꯇꯣꯞꯄ ꯅꯥꯀꯜ ꯑꯃꯗ ꯂꯩꯊꯣꯛꯑꯒ ꯆꯥ ꯊꯛꯄ ꯑꯗꯨ ꯂꯣꯏꯁꯤꯟꯅꯕ ꯍꯣꯠꯅꯩ. ꯂꯟꯊꯣꯏꯕꯤꯁꯨ ꯋꯥꯈꯜ ꯈꯟꯗꯨꯅ ꯂꯩꯔꯤꯉꯩꯗ ꯃꯃꯥꯡꯗ ꯂꯩꯔꯤꯕ ꯆꯥ ꯑꯗꯨ ꯎꯗ꯭ꯔꯦ. ꯑꯗꯨꯕꯨ ꯃꯥꯁꯨ ꯆꯥ ꯑꯗꯨ ꯎꯔꯨꯕꯗꯒꯤ ꯋꯥꯈꯜ ꯂꯥꯛꯇꯨꯅ, ꯑꯁ, ꯑꯩꯗꯤ ꯆꯥꯒ ꯄꯨꯡꯀꯥꯎ ꯀꯥꯎꯔꯦꯗꯅ, ꯂꯣꯏꯅ ꯏꯪꯈꯤꯕ ꯇꯥꯔꯦ. ꯑꯁꯤ ꯍꯥꯏꯔꯒ ꯃꯥꯅ ꯄꯥꯏꯔꯝꯕ ꯐꯤ ꯑꯗꯨ ꯇꯝꯄꯥꯛꯇ ꯊꯝꯂꯒ ꯆꯥ ꯑꯗꯨ ꯄꯥꯏꯈꯠꯂꯒ ꯊꯛꯅꯕ ꯍꯣꯠꯅꯩ. ꯆꯥ ꯑꯗꯨ ꯃꯌꯥꯗ ꯏꯟꯁꯤꯟꯕ ꯁꯥꯔꯒ ꯉꯁꯤꯗ ꯂꯩꯔꯛꯄ ꯐꯤ ꯑꯍꯟꯕ ꯑꯗꯨꯗ ꯖ꯭ꯔꯣ ꯍꯦꯛꯇ ꯍꯩꯖꯤꯜꯂꯤ. ꯑꯗꯨꯒ ꯏꯈꯪ ꯈꯪꯕ ꯁꯥꯔꯒ ꯍꯥꯏꯔꯦ. ꯍꯩꯃꯥ, ꯍꯩꯖꯤꯜꯂꯛꯏꯅꯦ ꯁꯤꯗꯤ. ꯑꯁꯤ ꯍꯥꯏꯔꯒ ꯐꯤ ꯑꯗꯨ ꯇꯥꯞ ꯄꯥꯏꯔꯒ ꯂꯩꯕꯥꯛ ꯃꯈꯥꯗ ꯑꯃꯨꯛ ꯐꯠ ꯂꯥꯎꯅ ꯊꯥꯊꯩ. ꯁꯅꯥꯊꯣꯏꯁꯨ ꯏꯄꯥ ꯄꯥꯈꯠꯅ ꯌꯦꯡꯂꯛꯏ. ꯁꯣꯛꯄ꯭ꯔꯣ? ꯑꯁ, ꯀꯃꯥꯏꯅ ꯍꯩꯖꯤꯟꯈ꯭ꯔꯤꯅꯣ ꯁꯤꯕꯣ? ꯁꯥꯕ꯭ꯔꯣ? ꯅꯥꯎꯕꯤꯗꯤ ꯍꯨꯟꯗꯣꯛꯈꯤꯕ ꯐꯤ ꯑꯗꯨ ꯃꯣꯠꯄ꯭ꯔꯥ ꯍꯥꯏꯅ ꯌꯦꯡꯉꯤ. ꯑꯗꯨꯒ ꯍꯥꯏꯔꯛꯏ. ꯑꯁ, ꯀꯩꯅꯣ ꯂꯣꯏꯅ ꯃꯣꯠꯂꯤ. ꯆꯥꯁꯨ ꯍꯩꯖꯤꯜꯂꯤ. ꯑꯗꯨꯒ ꯑꯃꯨꯛ ꯂꯪꯊꯣꯛꯏ. ꯉꯥꯎꯕ꯭ꯔꯥ ꯀꯩꯅꯣ? ꯂꯣꯏꯅ ꯃꯣꯠꯂꯤ ꯍꯥꯏꯕ. ꯑꯁꯤ ꯍꯥꯏꯔꯒ ꯐꯤ ꯑꯗꯨ ꯃꯣꯠꯂꯤꯕ ꯑꯗꯨ ꯐ꯭ꯔꯪ ꯐ꯭ꯔꯪ ꯀꯟꯊꯣꯛꯏ. ꯃꯥꯒꯤ ꯋꯥ ꯑꯗꯨꯗ ꯁꯅꯥꯊꯣꯏ ꯃꯅꯥꯎꯅꯨꯄꯤꯗ ꯌꯦꯡꯉꯤ. ꯀꯩꯊꯦꯜ ꯑꯣꯏꯕꯅ ꯃꯍꯥꯛ ꯀꯔꯤꯁꯨ ꯍꯥꯏꯗ꯭ꯔꯦ. ꯃꯈꯣꯏꯅ ꯂꯥꯛꯄ ꯑꯗꯨꯗ ꯃꯅꯨꯡꯗꯒꯤ ꯏꯅꯦ ꯑꯗꯨꯁꯨ ꯊꯣꯛꯂꯛꯏ. ꯀꯩꯅꯣꯅꯦꯍꯦ ꯅꯣꯏꯕꯣ? ꯍꯩꯃꯥ, ꯆꯥ ꯍꯩꯖꯤꯜꯂꯕ꯭ꯔꯣ? ꯄꯣꯛꯄ꯭ꯔꯅꯦ ꯅꯣꯏꯕꯣ? ꯅꯥꯎꯕꯤꯅ ꯉꯥꯡꯈꯤꯕ ꯋꯥ ꯑꯗꯨ ꯂꯟꯊꯣꯏꯕꯤ ꯇꯥꯍꯧꯏ. ꯑꯗꯨꯕꯨ ꯋꯥꯗꯤ ꯑꯃꯠꯇ ꯈꯨꯝꯗꯅ ꯅꯨꯄꯤ ꯑꯗꯨꯅ ꯍꯥꯏꯔꯤꯕ ꯋꯥ ꯑꯗꯨ ꯑꯣꯏꯅ ꯄꯥꯎꯈꯨꯝ ꯄꯤꯔꯛꯏ. ꯀꯩꯁꯨ ꯁꯣꯛꯇꯦꯗꯩꯅꯦ. ꯑꯁꯤ ꯍꯥꯏꯔꯒ ꯂꯟꯊꯣꯏꯕꯤ ꯌꯥꯝꯅ ꯊꯨꯅ ꯍꯧꯒꯠꯂꯛꯏ. ꯑꯗꯨꯒ ꯁꯅꯥꯊꯣꯏꯗ ꯑꯣꯟꯁꯤꯟꯗꯨꯅ ꯍꯥꯏꯔꯛꯏ. ꯁꯅꯥ, ꯑꯩ ꯁꯣꯏꯈꯤꯕꯅꯤ. ꯆꯥ ꯍꯩꯖꯤꯜꯂꯛꯄꯗꯨꯗ ꯏꯈꯪ ꯈꯪꯉꯨꯔꯦ ꯑꯩꯗꯤ. ꯁꯅꯥꯊꯣꯏ ꯑꯗꯨ ꯆꯝꯇꯛꯅ ꯈꯨꯝꯃꯤ. ꯀꯩꯁꯨ ꯀꯥꯏꯗꯦ. ꯅꯪꯗꯨꯝ ꯀꯩꯁꯨ ꯁꯣꯛꯇꯕ ꯅꯠꯇ꯭ꯔꯣ? ꯑꯩꯕꯨꯗꯤ ꯁꯣꯛꯇꯦ. ꯑꯗꯣ ꯅꯪꯒꯤ ꯐꯤꯁꯦ ꯈꯔꯗꯤ ꯃꯣꯠꯂꯦ ꯇꯧꯔꯤꯁꯦ. ꯑꯗꯨꯒꯤ ꯀꯩꯝꯇ ꯈꯟꯒꯅꯨ. ꯅꯪ ꯅꯁꯥꯅꯦ ꯄꯣꯛꯇ꯭ꯔꯤꯕꯗꯣ ꯐꯔꯕꯅꯤ. ꯐꯤꯕꯨ ꯀꯩꯅꯣ ꯁꯨꯔꯒ ꯑꯃꯨꯛ ꯀꯣꯛꯄꯁꯤꯕꯣ? ꯑꯧ, ꯑꯗꯨꯗꯤ ꯑꯩ ꯆꯠꯂꯒꯦꯀꯣ. ꯑꯁꯤ ꯍꯥꯏꯔꯒ ꯃꯤꯒꯤ ꯍꯧꯖꯤꯛꯇ ꯂꯩꯔꯛꯄ ꯐꯤ ꯑꯗꯨ ꯆꯥ ꯍꯩꯖꯤꯜꯂꯒ ꯍꯨꯟꯗꯣꯛꯄꯤꯔꯝꯂꯒ ꯌꯥꯝꯅ ꯊꯨꯅ ꯆꯠꯈ꯭ꯔꯦ. ꯁꯅꯥꯊꯣꯏꯁꯨ ꯏꯉꯛ ꯉꯛꯅ ꯌꯦꯡꯗꯨꯅ ꯂꯩꯍꯧꯏ. ꯏꯅꯦ ꯑꯗꯨꯁꯨ ꯂꯟꯊꯣꯏꯅ ꯍꯥꯊꯨ ꯍꯥꯊꯨ ꯆꯠꯈꯤꯕ ꯑꯗꯨ ꯎꯕꯗ ꯍꯥꯏꯔꯛꯏ. ꯍꯩꯃꯥ, ꯑꯣꯟꯊꯣꯛꯅ ꯍꯥꯊꯨ ꯍꯥꯊꯨꯅ ꯆꯠꯂꯦꯗ. ꯀꯔꯤ ꯊꯕꯛ ꯑꯊꯨꯕ ꯂꯩꯕꯖꯥꯠꯅꯣ? ꯁꯅꯥꯊꯣꯏ ꯅꯨꯄꯤ ꯑꯗꯨꯗ ꯑꯣꯟꯁꯤꯜꯂꯒ ꯇꯞꯅ, ꯏꯅꯦ, ꯑꯗꯨꯗꯤ ꯑꯩꯈꯣꯏ ꯑꯃꯨꯛ ꯆꯠꯅꯕ ꯇꯧꯔꯒꯦ. ꯁꯦ, ꯑꯀꯣꯟꯕꯒꯤꯗꯣ ꯁꯤꯗꯒꯤ ꯑꯗꯨꯝ ꯂꯧꯕꯤꯔꯣ. ꯍꯣꯏ ꯏꯕꯦꯝꯃ. ꯑꯗꯨꯗꯤꯅꯦ, ꯏꯅꯦ ꯁꯦꯜ ꯍꯟꯅꯕꯗꯣ ꯑꯗꯨ ꯑꯃꯨꯛꯇ ꯂꯧꯊꯣꯛꯎꯈꯤꯒꯦ. ꯑꯁꯤ ꯍꯥꯏꯔꯝꯂꯒ ꯅꯨꯄꯤ ꯑꯗꯨ ꯆꯪꯈ꯭ꯔꯦ. ꯃꯆꯤꯟ ꯃꯅꯥꯎ ꯑꯅꯤꯗꯨꯁꯨ ꯋꯥ ꯑꯃꯠꯇ ꯉꯥꯡꯅꯗꯦ. ꯅꯨꯄꯤ ꯑꯗꯨꯅ ꯁꯦꯜ ꯑꯗꯨ ꯍꯟꯗꯣꯛꯂꯕ ꯇꯨꯡꯗ ꯃꯈꯣꯏ ꯑꯅꯤ ꯄꯨꯟꯅ ꯃꯌꯨꯝꯗ ꯂꯥꯛꯂꯤ. ꯀꯩꯊꯦꯜꯒꯤ ꯃꯤ ꯌꯥꯝꯅ ꯆꯤꯟꯕ ꯑꯗꯨ ꯐꯥꯎꯕꯗ ꯁꯅꯥꯊꯣꯏ ꯇꯨꯃꯤꯟꯅ ꯂꯩꯔꯝꯃꯤ. ꯃꯤ ꯈꯔ ꯀꯣꯝꯂꯛꯄ ꯑꯗꯨꯗꯒꯤ ꯋꯥ ꯉꯥꯡꯕ ꯍꯧꯔꯛꯏ. ꯅꯥꯎꯕꯤ, ꯀꯩꯅꯣ ꯅꯪꯅ ꯉꯁꯥꯏ ꯍꯥꯏꯔꯤꯗꯨꯕꯣ? ꯃꯤꯅ ꯇꯥꯔꯒ ꯀꯔꯤ ꯈꯜꯂꯝꯗꯧꯔꯤꯒꯦ? ꯑꯗꯨꯃꯥꯏꯅ ꯉꯥꯡꯕ ꯍꯧꯅꯕ꯭ꯔꯣ? ꯃꯤꯅ ꯅꯪꯁꯦ ꯊꯛ ꯈꯥ ꯈꯪꯗꯕ ꯑꯉꯥꯡ ꯃꯥꯜꯂꯅꯤꯌꯦ. ꯅꯥꯎꯕꯤ ꯈꯨꯝꯗꯤ ꯌꯥꯝꯅ ꯈꯨꯝꯅꯤꯡꯉꯤ. ꯑꯗꯨꯕꯨ ꯃꯍꯥꯛ ꯈꯨꯝꯂꯨꯗ꯭ꯔꯦ. ꯃꯥꯁꯨ ꯁꯣꯏꯔꯦ ꯈꯪꯉꯤ. ꯂꯟꯊꯣꯏꯕꯤꯅ ꯉꯁꯥꯏ ꯃꯤꯌꯥꯝ ꯃꯃꯥꯡ ꯑꯗꯨꯗ ꯁꯣꯏꯕꯗꯒꯤ ꯊꯣꯛꯄꯅꯤ ꯍꯥꯏꯕ ꯃꯤꯠꯌꯦꯡ ꯑꯃꯗ ꯎꯍꯟꯈꯤꯕ ꯃꯔꯝꯅ ꯃꯥꯅ ꯉꯥꯡꯂꯨꯔꯤꯕ ꯑꯗꯨꯁꯨ ꯁꯣꯏ ꯍꯥꯏꯕ ꯈꯪꯂꯛꯏ. ꯐꯤ ꯃꯣꯠꯄꯒꯤ ꯃꯤꯉꯣꯟꯗ ꯑꯗꯨꯃꯥꯏꯅ ꯍꯥꯏꯕ꯭ꯔꯥ ꯍꯥꯏꯅ ꯃꯆꯦꯅ ꯁꯥꯎꯗꯨꯅ ꯃꯉꯣꯟꯗ ꯆꯩꯊꯠꯄꯤ. ꯁꯅꯥꯊꯣꯏ ꯃꯈꯥ ꯇꯥꯔꯛꯏ. ꯃꯤꯉꯣꯟꯗ ꯑꯗꯨꯃꯥꯏꯅ ꯃꯇꯨꯡ ꯍꯥꯏꯅꯨꯀꯣ ꯅꯥꯎꯕꯤ. ꯅꯥꯎꯕꯤ ꯀꯩꯁꯨ ꯈꯨꯝꯗ꯭ꯔꯦ. ꯑꯁꯣꯝꯅ ꯃꯈꯣꯏ ꯑꯇꯣꯞꯄ ꯋꯥꯔꯤ ꯈꯔ ꯁꯥꯟꯅꯔꯒ ꯃꯌꯨꯝꯗ ꯂꯥꯛꯂꯤ. ꯃꯇꯝ ꯈꯔ ꯍꯧꯈ꯭ꯔꯦ. ꯃꯇꯝꯒꯤ ꯃꯇꯨꯡ ꯏꯟꯅ ꯁꯅꯥꯊꯣꯏꯒꯤꯁꯨ ꯍꯤꯡꯈꯣꯜ ꯑꯗꯣ ꯑꯁꯪꯕ ꯌꯦꯟꯁꯥꯡ ꯅꯥꯄꯤ, ꯀꯣꯕꯤ, ꯍꯪꯒꯥꯝ, ꯍꯋꯥꯏ ꯊꯔꯥꯛ, ꯍꯋꯥꯏ ꯃꯨꯕꯤꯁꯤꯡ ꯑꯁꯤꯅꯆꯤꯡꯕ ꯌꯦꯟꯁꯥꯡ ꯅꯥꯄꯤ ꯀꯌꯥꯅ ꯄꯤꯛ ꯊꯟꯈꯩ ꯊꯥꯏ. ꯌꯦꯡꯕꯗꯁꯨ ꯅꯨꯡꯉꯥꯏ. ꯁꯤꯃꯗꯤ ꯈꯤꯇꯪ ꯐꯠꯇ꯭ꯔꯦ ꯍꯥꯏꯅ ꯈꯟꯗꯣꯛꯐꯝ ꯍꯦꯛ ꯂꯩꯇ꯭ꯔꯦ. ꯑꯔꯥꯛꯄ ꯃꯤ ꯈꯨꯗꯤꯡꯅ ꯍꯤꯡꯈꯣꯜ ꯑꯗꯨ ꯌꯦꯡꯗꯨꯅ ꯐꯖꯩ ꯐꯖꯩ ꯍꯥꯏꯅ ꯁꯣꯜꯂꯒ ꯆꯠꯈꯤꯕ ꯉꯥꯛꯇꯅꯤ. ꯍꯩꯃꯥ,
ꯌꯦꯟꯁꯥꯡꯁꯤꯡꯁꯦ ꯂꯣꯏꯅ ꯐꯖꯔꯦꯗ ꯌꯦꯡꯉꯨꯅꯦꯁꯦ ꯀꯣꯕꯤꯒꯥꯁꯦ ꯂꯣꯏꯅ ꯇꯥꯁꯤꯜꯂꯦ ꯍꯪꯒꯥꯝꯒꯥꯁꯤꯅ ꯃꯀꯥ ꯄꯥꯛꯏꯕ ꯀꯣꯕꯤ ꯂꯩꯒꯥꯁꯤꯅ ꯐꯧꯔꯥꯃꯨꯛ ꯄꯥꯛꯑꯦ ꯌꯦꯡꯉꯨꯅꯦꯁꯦ ꯑꯩꯃꯥ ꯁꯤꯗꯤ ꯍꯋꯥꯏꯅꯤꯅꯦ ꯍꯋꯥꯏ ꯊꯔꯥꯛꯁꯤꯗꯤ ꯑꯣꯟꯊꯣꯛꯅ ꯐꯖꯈ꯭ꯔꯦꯗ ꯍꯋꯥꯏ ꯊꯔꯥꯛ ꯑꯁꯤꯅ ꯉꯥꯒ ꯊꯣꯡꯅꯗꯤ ꯑꯣꯟꯊꯣꯛꯅ ꯍꯥꯎꯔꯅꯤ ꯏꯃꯥꯏ ꯐꯖꯩꯌꯦ ꯌꯥꯝꯅ ꯐꯖꯩ ꯃꯆꯥ ꯑꯐꯕ ꯄꯣꯛꯄ ꯍꯥꯏꯁꯦ ꯅꯨꯡꯉꯥꯏꯖꯔꯝꯒꯅꯤ ꯃꯃꯥ ꯑꯁꯤꯅꯅꯦ ꯏꯋꯥ ꯋꯥꯗꯅ ꯃꯆꯥꯅꯨꯄꯤꯅ ꯄꯨꯁꯤꯜꯂꯛꯄ ꯁꯦꯟꯒꯤ ꯃꯇꯨꯡ ꯏꯟꯅ ꯀꯌꯥꯗ ꯅꯨꯡꯉꯥꯏꯅ ꯂꯩꯔꯝꯗꯣꯏꯅꯣ ꯆꯥꯕ ꯊꯛꯄ ꯍꯥꯏꯔꯦ ꯏꯪꯈꯣꯜ ꯑꯁꯤꯗ ꯂꯣꯏꯅ ꯄꯩꯁꯤꯜꯂꯒ ꯂꯩꯔꯕꯅꯤꯅ ꯋꯥꯔꯝꯂꯔꯣꯏꯗꯣ ꯅꯨꯡꯉꯥꯏꯖꯔꯝꯒꯅꯤꯗ ꯅꯨꯄꯤ ꯑꯁꯤ ꯈꯛꯇ ꯅꯠꯇ꯭ꯔꯤ ꯃꯈꯣꯏꯗ ꯂꯥꯛꯄ ꯈꯨꯗꯤꯡꯃꯛ ꯁꯅꯥꯊꯣꯏ ꯑꯃꯗꯤ ꯅꯥꯎꯕꯤꯕꯨ ꯊꯥꯒꯠꯇꯨꯅ ꯃꯃꯥ ꯑꯁꯤꯗ ꯋꯥꯔꯤ ꯁꯥꯕ ꯉꯥꯛꯇꯅꯤ ꯏꯆꯦ ꯅꯪꯗꯤ ꯅꯆꯥ ꯄꯤꯕ ꯌꯥꯎꯗꯦ ꯍꯥꯏꯕꯒꯤ ꯋꯥꯅꯤ ꯅꯆꯥ ꯅꯤꯡꯉꯣꯜ ꯑꯅꯤꯁꯤꯅ ꯄꯥꯝꯕꯣꯝ ꯇꯤꯡꯈꯩ ꯂꯦꯞꯄꯦ ꯅꯨꯡꯉꯥꯏꯖꯔꯝꯒꯅꯤꯗꯀꯣ ꯂꯣꯏꯅꯁꯨ ꯒ꯭ꯌꯥꯟ ꯇꯥꯏ ꯐꯁꯨ ꯂꯣꯏꯅ ꯍꯦꯛ ꯐꯩ ꯏꯆꯥ ꯅꯨꯄꯥ ꯉꯥꯎꯁꯤꯟ ꯐꯩꯖꯤꯟꯅꯕ ꯍꯥꯏꯕ ꯉꯥꯡꯕ ꯇꯥꯗꯕ ꯑꯉꯥꯡ ꯐꯪꯗꯣꯏ ꯁꯔꯨꯛ ꯏꯆꯦꯗꯤ ꯅꯆꯥꯅꯨꯄꯤ ꯑꯅꯤ ꯐꯪꯂꯤꯁꯦ ꯑꯁꯤꯅ ꯐꯔꯕꯅꯤ ꯁꯅꯥꯊꯣꯏꯒꯤ ꯃꯃꯥ ꯑꯗꯨꯁꯨ ꯅꯨꯄꯤ ꯑꯗꯨꯗ ꯑꯗꯨꯃꯛ ꯈꯨꯝꯃꯤ ꯀꯗꯥꯏꯗꯒꯤꯅꯣꯗ ꯏꯕꯦꯆꯥ ꯍꯥꯏꯕꯒꯤ ꯋꯥꯅꯤ ꯏꯆꯥ ꯅꯤꯉꯣꯜ ꯄꯣꯛꯄ ꯑꯁꯤꯗꯕꯨꯅꯦ ꯊꯋꯥꯏꯁꯦ ꯍꯦꯛꯇ ꯋꯥꯗꯕ ꯉꯝꯗꯦ ꯃꯤꯗꯧꯅ ꯅꯨꯄꯥꯅꯤ ꯍꯥꯏꯗꯅ ꯅꯣꯏꯅ ꯊꯣꯛꯄ ꯍꯤꯡꯆꯣ ꯍꯥꯏꯅ ꯍꯥꯏꯕ ꯌꯥꯕꯁꯨ ꯅꯠꯇꯦꯗꯣ ꯃꯊꯛꯇ ꯃꯕꯨꯡ ꯑꯃ ꯃꯈꯥꯗ ꯃꯧꯄ꯭ꯋꯥ ꯑꯃ ꯂꯩ ꯍꯥꯏꯗꯅ ꯌꯦꯡꯁꯤꯜꯍꯧꯅꯦꯁꯨ ꯅꯠꯇꯦꯗꯣ ꯈꯪꯗ꯭ꯔꯦꯗ ꯏꯕꯦꯆꯥ ꯃꯣꯏꯁꯨꯅꯦ ꯑꯩꯒꯤ ꯑꯋꯥꯕꯁꯦ ꯍꯦꯛ ꯌꯦꯡꯕ ꯉꯝꯗꯕ ꯈꯪꯗ꯭ꯔꯦꯗ ꯏꯕꯦꯆꯥ ꯃꯣꯏꯁꯨꯅꯦ ꯑꯩꯒꯤ ꯑꯋꯥꯕꯁꯦ ꯍꯦꯛ ꯌꯦꯡꯕ ꯉꯝꯗꯕ ꯃꯣꯏꯒꯤ ꯃꯇꯧ ꯑꯁꯤꯅꯁꯨ ꯑꯩꯁꯦ ꯍꯦꯟꯅ ꯅꯨꯡꯉꯥꯏꯍꯟꯗ꯭ꯔꯕꯅꯤ ꯂꯩꯁꯥꯕꯤ ꯃꯆꯥ ꯑꯣꯏꯕꯒꯤ ꯀꯦꯗꯅ ꯂꯥꯡꯗꯅ ꯂꯩꯒꯗꯕ ꯃꯇꯝ ꯑꯁꯤꯗ ꯏꯃꯨꯡꯒꯤ ꯄꯣꯠꯂꯨꯝ ꯃꯌꯥꯝꯁꯦ ꯏꯆꯥꯁꯤꯡ ꯑꯁꯤꯗ ꯂꯣꯏꯅ ꯍꯦꯛ ꯊꯥꯡꯒꯠꯄꯤꯔꯒ ꯂꯩꯔꯦ ꯑꯩꯁꯦ ꯍꯩꯃꯥ ꯑꯁꯤꯅꯤꯅꯦ ꯑꯩꯈꯣꯏꯅ ꯐꯩ ꯍꯥꯏꯔꯤꯁꯦ ꯃꯤꯗꯧꯅ ꯀꯦꯗꯅ ꯂꯥꯡꯗꯅ ꯂꯩꯔꯒ ꯏꯃꯨꯡꯗꯣ ꯐꯤꯔꯦ ꯐꯤꯔꯦ ꯍꯥꯏꯗꯣꯏꯒꯤ ꯋꯥꯗꯣꯏ ꯁꯔꯨꯛ ꯑꯁꯨꯃꯥꯏꯅ ꯒ꯭ꯌꯥꯟ ꯇꯥꯅ ꯂꯩꯔꯤꯁꯦ ꯑꯁꯤꯅ ꯍꯦꯟꯅ ꯐꯔꯕꯅꯦ ꯀꯩꯁꯨ ꯈꯟꯒꯅꯨ ꯏꯆꯦꯁꯤꯗꯤ ꯃꯈꯣꯏ ꯑꯅꯤꯅ ꯃꯥꯡꯒꯣꯟꯗ ꯁꯥꯟꯅꯔꯤꯕ ꯋꯥꯔꯤ ꯑꯗꯨ ꯊꯣꯡꯖꯤꯟ ꯃꯄꯥꯟ ꯑꯗꯨꯗ ꯃꯃꯥꯗ ꯋꯥ ꯍꯥꯏꯒꯦ ꯍꯥꯏꯗꯨꯅ ꯂꯥꯛꯑꯝꯕ ꯁꯅꯥꯊꯣꯏ ꯑꯗꯨ ꯉꯁꯥꯏ ꯃꯈꯩ ꯇꯥꯗꯨꯅ ꯂꯩ ꯃꯍꯥꯛꯅ ꯅꯨꯄꯤ ꯑꯣꯏꯅ ꯄꯣꯛꯂꯨꯕ ꯑꯁꯤꯅ ꯃꯃꯥꯅ ꯉꯁꯤ ꯃꯊꯥ ꯁꯥꯔꯤꯕ ꯑꯁꯤꯒꯤ ꯋꯥꯔꯤ ꯇꯥꯔꯦ ꯑꯗꯨꯕꯨ ꯁꯅꯥꯊꯣꯏꯗꯤ ꯁꯅꯥꯊꯣꯏꯅꯤ ꯃꯥꯅ ꯐꯅ ꯅꯨꯄꯤ ꯑꯣꯏꯔꯕꯁꯨ ꯃꯃꯥꯕꯨꯗꯤ ꯄꯨꯟꯁꯤꯒꯤ ꯄꯦꯜꯍꯟꯒꯅꯤ ꯍꯥꯏꯅ ꯋꯥꯈꯜꯗ ꯈꯜꯂꯤ ꯃꯥꯅ ꯑꯗꯨꯝꯅ ꯋꯥꯈꯜꯗ ꯈꯜꯂꯒ ꯂꯩꯔꯤꯉꯩ ꯅꯥꯎꯕꯤ ꯑꯗꯨ ꯆꯥ ꯄꯨꯊꯣꯛꯂꯒ ꯊꯣꯛꯂꯛꯏ ꯃꯆꯦꯅ ꯊꯣꯡꯖꯤꯟ ꯃꯄꯥꯟꯗ ꯂꯩꯔꯝꯕ ꯑꯗꯨꯗ ꯏꯉꯪꯉꯪꯅ ꯍꯪꯉꯤ ꯑꯦ ꯀꯩꯅꯣ ꯏꯆꯦ ꯁꯤꯗ ꯁꯨꯝ ꯂꯦꯞꯄꯒ ꯂꯩꯔꯝꯃꯤꯁꯤꯅ ꯊꯣꯡꯖꯤꯟ ꯃꯄꯥꯟꯁꯤꯗ ꯀꯩꯗꯧꯔꯝꯃꯤꯅꯣ ꯑꯁ ꯌꯥꯝꯅ ꯉꯛꯀꯅꯨ ꯇꯥꯅꯤꯡꯗꯦ ꯏꯕꯦꯝꯃ ꯑꯁꯤ ꯍꯥꯏꯔꯒ ꯋꯥ ꯃꯈꯥ ꯇꯥꯔꯝꯗꯅ ꯊꯣꯛꯈ꯭ꯔꯦ ꯑꯗꯨꯒ ꯃꯃꯥ ꯍꯣꯏꯅ ꯋꯥꯔꯤ ꯁꯥꯔꯤꯕ ꯑꯗꯨꯒꯤ ꯃꯅꯥꯛꯇ ꯐꯝꯊꯔꯛꯏ ꯅꯥꯎꯕꯤꯗꯨ ꯃꯊꯟꯇ ꯁꯣꯜꯂꯤ ꯑꯁꯤꯕꯨ ꯉꯥꯎꯔꯖꯥꯠꯂꯣ ꯑꯩꯉꯣꯟꯗ ꯑꯣꯏꯅ ꯆꯩꯔꯝꯃꯤꯅꯦ ꯑꯁꯤ ꯍꯥꯏꯔꯒ ꯃꯥꯁꯨ ꯃꯃꯥꯍꯣꯏꯒꯤ ꯃꯅꯥꯛꯇ ꯆꯥ ꯑꯗꯨ ꯄꯨꯁꯤꯜꯂꯤ ꯃꯆꯥ ꯑꯅꯤ ꯊꯣꯛꯂꯛꯄ ꯑꯗꯨꯗ ꯁꯥꯔꯝꯕ ꯋꯥꯔꯤ ꯑꯗꯨꯁꯨ ꯍꯣꯡꯈ꯭ꯔꯦ ꯑꯇꯣꯞꯄ ꯋꯥꯔꯤ ꯑꯣꯏꯅ ꯁꯥꯈ꯭ꯔꯦ ꯁꯣꯝꯗꯅ ꯂꯟꯊꯣꯏꯕꯤ ꯃꯈꯣꯏꯒꯤ ꯃꯄꯥꯒꯤ ꯃꯌꯥꯝꯕꯒꯤ ꯅꯨꯄꯤ ꯑꯗꯨꯅ ꯁꯅꯥꯊꯣꯏꯒꯤ ꯍꯤꯡꯈꯣꯜꯒꯤ ꯃꯇꯥꯡꯗ ꯋꯥꯔꯤ ꯁꯥꯕ ꯑꯗꯨ ꯃꯥꯁꯨ ꯇꯥꯔꯦ ꯀꯌꯥꯗꯤ ꯐꯖꯩ ꯍꯤꯡꯈꯣꯜ ꯑꯗꯣ ꯁꯅꯥꯊꯣꯏꯅ ꯍꯣꯠꯅꯕꯅꯤꯅꯦ ꯌꯦꯡꯉꯨ ꯌꯦꯡꯉꯨ ꯁꯤꯁꯦ ꯍꯋꯥꯏ ꯊꯔꯥꯛꯁꯦ ꯆꯥꯎ ꯍꯥꯏꯗꯅꯅꯦ ꯈꯔ ꯄꯤꯔꯛꯄꯅꯤ ꯐꯖꯗ꯭ꯔ ꯌꯦꯡꯉꯣ ꯀꯣꯕꯤꯒꯥꯗꯣ ꯁꯤꯡꯖꯨ ꯌꯥꯝꯅ ꯍꯥꯎꯔꯅꯤ ꯂꯟꯊꯣꯏꯕꯤꯗꯣ ꯑꯁꯨꯝ ꯇꯥꯏ ꯑꯗꯨꯒ ꯃꯃꯥꯆꯧꯕꯤꯒꯤ ꯃꯅꯥꯛꯇ ꯆꯪꯁꯤꯜꯂꯛꯑꯒ ꯀꯩꯁꯨ ꯇꯧꯗꯕ ꯃꯑꯣꯡꯗ ꯍꯪꯂꯛꯏ ꯃꯥꯆꯧꯕꯤ ꯀꯅꯥꯒꯤ ꯍꯤꯡꯈꯣꯜꯅꯣ ꯍꯣ ꯅꯣꯏꯒꯤꯅꯦ ꯅꯃꯥꯟꯅꯕꯤ ꯁꯅꯥꯊꯣꯏꯅ ꯀꯣꯏꯕ ꯍꯤꯡꯈꯣꯜ ꯑꯗꯨꯅꯤ ꯁꯦ ꯌꯦꯡꯉꯣ ꯍꯋꯥꯏꯁꯦ ꯃꯥꯒꯤꯅꯤ ꯈꯪꯗꯦꯗꯅ ꯃꯤꯒꯤ ꯃꯆꯥꯅ ꯀꯃꯥꯏꯅ ꯇꯧꯕꯅꯣ ꯊꯕꯛ ꯏꯪꯈꯥꯡꯁꯨ ꯂꯣꯏꯅ ꯍꯩ ꯏꯃꯨꯡꯒꯤ ꯑꯋꯥꯕꯁꯨ ꯂꯣꯏꯅ ꯈꯪꯉꯤ ꯑꯩꯈꯣꯏꯒꯤꯁꯤꯅꯅꯦ ꯇꯨ ꯍꯥꯏꯅ ꯈꯨꯗꯣꯝꯕꯤꯅ ꯊꯤꯜꯂꯒꯅꯦ ꯇꯥꯛ ꯂꯧꯐꯧꯕ ꯈꯪꯗꯦ ꯑꯣꯟꯊꯣꯛꯅ ꯈꯦꯠꯅꯈ꯭ꯔꯦ ꯑꯁ ꯃꯥꯆꯧꯕꯤ ꯇꯥꯅꯤꯡꯗꯦꯗ ꯑꯁꯤ ꯍꯥꯏꯔꯒ ꯂꯟꯊꯣꯏꯕꯤ ꯑꯗꯨ ꯐꯨꯛ ꯍꯧꯒꯠꯇꯨꯅ ꯄꯦꯔꯤ ꯄꯦꯔꯤ ꯊꯣꯛꯈ꯭ꯔꯦ ꯃꯤꯒꯤ ꯃꯆꯥꯅ ꯊꯧꯒꯜ ꯀꯌꯥꯗ ꯈꯪꯉꯤꯕ ꯏꯅꯦ ꯏꯟꯗꯣꯝꯆꯥ ꯍꯥꯏꯗꯅ ꯇꯧꯔꯤꯕ ꯑꯩꯈꯣꯏꯒꯤꯁꯤꯅ ꯀꯃꯥꯏꯅ ꯇꯧꯕꯅꯣ ꯈꯪꯗꯦ ꯑꯩꯈꯣꯏꯒꯤꯁꯨꯅꯦ ꯐꯅ ꯌꯥꯝꯗꯤ ꯇꯥꯛꯄꯅꯤ ꯑꯗꯨꯕꯨ ꯇꯥꯗꯧ ꯃꯤꯅ ꯇꯥꯕꯤꯗ꯭ꯔꯕꯗꯤ ꯎꯄꯥꯏ ꯂꯩꯇꯦ ꯑꯗꯨꯃꯥꯏꯅ ꯇꯧꯔꯒꯅ ꯄꯨꯟꯁꯤꯗꯣ ꯀꯌꯥꯝ ꯌꯥꯝꯅꯅꯦ ꯅꯨꯡꯉꯥꯏꯕ ꯉꯝꯗꯧꯔꯤꯒꯦ ꯈꯔꯇ ꯉꯥꯏꯔꯦ ꯑꯩꯒꯤ ꯈꯌꯥꯠ ꯑꯁꯤꯗꯅꯦ ꯄꯣꯞ ꯄꯣꯞ ꯇꯥꯗꯧꯕ ꯁꯣꯝꯗꯅ ꯂꯟꯊꯣꯏꯕꯤ ꯉꯥꯡꯂꯤꯕ ꯃꯌꯥꯝ ꯑꯗꯨ ꯇꯥꯔꯝꯗ ꯃꯥꯡꯒꯣꯟꯒꯤ ꯃꯤ ꯈꯔ ꯂꯩꯇꯕ ꯀꯥꯆꯤꯜ ꯑꯗꯣꯝꯗ ꯂꯥꯛꯑꯒ ꯉꯦꯛꯐꯝꯊꯩ ꯃꯥꯏꯊꯣꯡꯗ ꯀꯔꯤꯁꯨ ꯇꯧꯗ꯭ꯔꯕꯁꯨ ꯊꯃꯣꯏꯗ ꯀꯜꯂꯛꯄꯒꯤ ꯃꯩꯔꯤꯅ ꯑꯣꯝꯗꯨꯅ ꯆꯥꯛꯏ ꯋꯥꯈꯟꯗ ꯃꯊꯟꯇ ꯈꯜꯂꯤ ꯑꯗꯨꯒꯤ ꯅꯨꯄꯤꯗꯨꯅ ꯇꯧꯕ ꯊꯕꯛꯄꯨ ꯀꯌꯥꯝ ꯖꯨꯒꯣꯠ ꯆꯥꯗꯣꯏꯅꯣ खरा फजबा खरा खल्लगा पिरे अदुगा लैकाइसिदा अफबा सारिने अस हवाइदो फदे दुम फजे अदो मागी पामी मयामदो लोइनदी फजरमोइदना अमदी सोइदना सोइरमनि
Sidine ai oina chatlaga yengurage ai hojik hekta chatlaga yengurage asi hairaga famlamba adu phuk hogalaga yamna thuna mokhong adu yamna thuna thangduna Sanathoigi mayum tamna lai lambida mina kadaida chatlibano haina hanglakpa foba masa adu Sanathoigi yumda yauningbana hemanbadagi tasinnabi khumlamdabida laabani mina angawbini soidana hairamgani adubi Lanthoibi adudi mangonda changjai makhong adu yangna thanglaga lakpa matamda Sanathoigi mayum yauri thongan changlakpa adudagi makhong adu khara lepkhri aduga kaisu tawdaba saraga sor amatang hondoklaga changlai mangol aduda kanasu leiramde Lanthoibi yumgi phibam adu ngahak yengi aduga wakhanda khali yumni kaina tawrisi yengune pakhanga je machu isi yeksidaradana sida leiba minabo kayam phadoino mingonda lila sanabana hairiba leikai gi mi mayam se manane phaba sadana tawrineba kadomda leikhrajanone asi hairaga makhol adu khara hauna kouba hori sana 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 thoi mana kouba adudagi pakhum oina inkholomdagi khumlei hau hoi laage Lanthoibi hinkholomda yinglei mana hek yek thulakpaga pungsang sangduna lairami adu ubada matin kut yotli mamit adu kupkani haiba loina kawkhre ngihaktang sor honba fowa kawi adubu wakhal haiphet tarakpada mibu thagatpa haitaba nupi asina machinda solai asibu kayam yamna phajaradana wa khuhai gadi pura laigi hinkhonda hoba yansang na pisi mangaire asibu aisu tawbu ngami kaino sidi ilai lai mahangna adumna yenglingai hinkhonlomdagi Sanathoiga nawbiga lai polang amasu pairi nawbigi makhutta thangmacha amasu pai ubada adum khangli yansang heklambani haiba adu uraga Lanthoibi masil adu kitang paithoga choli yansang hekli malini tawrisi hinkhol sakta sida machin manaw aniga chakchindana yengningde he oiba mana adumna leiringai makoi anisu mahaktamna yausilakli nawbidu Lanthoibi asi tasengna hinadabani aduna mamai adu onthoga lei Sanathoina hanglei kai leirage nangbo yam thajadi kaisu leiteda ai chalage asi hairaga Lanthoibi adu makha taramdana amuk prap prap thokre Sanathoi wa amata ngangba nanghaude mathanta soli haima kari dawra jano nasiba kona hanglage khanduna maadi imunglomda changkre nawbidi Lanthoibina chatkhiba adu yegraga lehawi tawrisi yengune Mabuk Phattaba mi yam male asi hairaga masu changlei Lanthoibi magi mayum yauraga choradu phuina holi aduga magi kada changlaga sauna machinda soli hera nungaini ma hore numidang magi gobi hanga mayamda thang ma pairagane chop chop jan thalu khangnidana asi hairaga tumina laikre numidang tarakpada masa nungaite wa hairakanu haina phamungda ngahak tumsinai mama mapasu masana hawdolakanu haiba aduda hawdo udre mi khudingi magi thabak loina sinai Lanthoibi hawgalai masa adu phi amuba ngakta setli aduga sangoida leiriba thang adu lokthokduna Sanathoigi hinkhonda lakle makhoigi chori aduda leplaga mathanta soli khangnidana nang hayengdi nakhongna ku changna tingthogane kaphanki nawbi su maning lomda khujam adu haidokpa tholakpani hinkhol lomda soro haibagumba mi langbagi khonjel ama taba aduda haifit yengi karigumba ama lakpagi makhol oina su tawi tanja aduda mama thulei macha nupigi matau aduda mama na hanglei haima nangdi kaidawriba aduda nawbi mama do onsilaga langanu haibagi mawongda ingit tawi aduga pairamba kompa adu nakan amada thamkri mamagi makhut adu chinglaga hinkholomda kanagumba amana paktharaga karigumba ama tawri nawbi madi adu makhangli matang zadana numidang asida kobi kakliba ase huranba natana kanasu oiroi haiba aduna mamada hanglei asibo huranba haidureima hey langano ngasidi huranba phage asi hairaga imungda changlaga hinkholomda oina lakli makoina aso mamanglomdagi laabanina hinkhonda huraliba misak adugi tunglomda lakli nawbina khitang lapna lei aduga mamana asum changsilli makhon thoandana asum changsilakpa aduda manak yauri kobi kaklamba mi aduso matungda kanagumba mi ama lakpadona tawba aduda onthokduna sat yenglei adubu manu onthoklakpa nangdringai nawbigi mamana tap launa konsilaga lawba haurakle
Lekai huran ba phare lekai huran ba phare Lanthoibi su ikhang khangi adubu tanza asida mahak jelhodabadi yararoi aduna nanthokna bo honai Naubi su changsil laaga Lanthoibi gi makhutagi thang adu mana mullaga masu Lanthoibi phaba yawi Machindana lekai tanaba huran ba phare haina hanjil lawi Lekai huran ba phare lekai huran ba phare Ngahakta lepti makoina khonjel adumna lawba adu makoina adumna lawba adu da imungda leiramba Sanathoi su taraduna hingkholomda lakle Tawramiba mayam adu madi ingangai khudakta yumthangnabagi mi mayam adu su lai aduga amuba phizon seliba misak ado sumanglomda puthoklei migi hingkonda pot ka hurandana nungai ni ngasidi huran mana makoina mangonda phamallaga phi adu lokthokna bo honai Lanthoibi ju ijat amada leiribanina phi adu lokthokdana bo honai khara sathi banupa amana haire oi phi sa haigalo namai du yenge phi sa haigalo ne Lanthoibi phi adu haigatti adu muk pairaga lei makhoi su muknei sauraba nupa aduna haire ai asi haigatti ne hese asi hairaga mamai aduda khupak achoba aduda chanda thabagumna tharai Lanthoibi chaina khangba ngamda ima haina laurei khonjel aduda nupa sing adu chap lepi aduga handoi makhoi nupa da natti leiramliba mayam adusu loina ngai adudagi makhoi nupi khara amuk changsili mahaki mamai adudo hangdukna bo honai phana kuina laknaraba matungda nupi sing aduna ngamduna Lanthoibi gi mamai adu hangdui Lanthoibi ikaibana mamai adu phat launa onthoi adubu Lanthoibi ni haibadi mi loina khangli Sanathoi amadi naubi mama maza makhoidi tarang chali atai mayam adu su chali adubu uidi nupi ahalloibi amana thina cheiba haurakle adu yamna naha oina nangna tawriba sibu ibema nangbu nasa leisabi ni haiba sibu loina he kawrabrane adu su atai da nati nangi hek maruki hingkol asida namai adubo nangbu ikaiba ka khangdrabrane he nangba amana mo haire tawri si yongune migi mapol huralaga hojikta ikaibaga sadana mayam aduna amasu ngakselakpa aduda Lanthoibi adu kapkunu haibi ngamde mabi adu tap tare amana mo haire hai kapsinnabana kanaroi khanglabra mayam huranbi asigine mama mapa kaubiyo mayam naha khara chatlaga mama mapa kauba chathlangre ka hena lapa oide naha khara chatlaga mama mapa kauba chatkre ka hena lapa oide matam asida makhoisu chenchat chatli Sanathoiga Lanthoibiga minna yengnei Lanthoibidi Sanathoida hangkani yengba ngamde Sanathoigi mamana Thoibiya imana nangbu isa makni haina khallaga nangna ngasi tawriba thabak asibo karino aigi isa se nangi marumna wana honajaba hinkoni masida nangna karina tawriba sibo ha Lanthoibi wa amata ngangde kaplaga leiri Sanathoi mo haire Lanthoibi ngasi nangna ulise ai kaino khangde nangi dama aigi inaw nupi da foba aina dum chaithatpani ado ngasi de aiso aigi inaw gi mamangda ikaire tanja adu da Lanthoibi gi mama mapa amasung mapa cho amadi mama cho bi yauna lakle Lanthoibi gi mama na hek yaurakpaga macha gi mamai adu da kupakna thajili mayam changduna mabu khamdoi Lanthoibi gi mapa du yamna sauna haire aikhoina nangbo kari watlange ha aikhoina nangi kari watlange ba nangna aikhoise mayamang asida lekai miyamang asida yoli basi kari gino ha mase yamna phattaba machani asi hatokhragane masi phagadabane se magi wada da amana mo haire hai yare angang sidane aduguma wafam ado haiba phattene noibo Lanthoibi gi mama adudi kappa hori Thoibi nangna tawriba sibo karino ha nangi apambado hayo nangi kari walhange aikhoida karisu hairamdana nangna hojik tawriba sibo karino Lanthoibi gi mama chobi aduna amu haire ainadi adum haibani do semgadaba kandadi semdokte hojikti kari sare yaroi mabu ase yamna phatte migi phajaba nungaiba uragane kalakpa ma yawri magi mabu asida mama chobi yuwa aduda matang charaduna mapa cho aduna chaithalai ai yare ko tumina layu asi hairaga mayam da mu onsinduna haire mayam aigi isa ase aikhoi warakpa khara watkre aigi isa gi amadi aikhoi gi asoiba mayam asibu
ꯑꯃꯨꯛꯇ ꯉꯥꯛꯄꯤꯌꯨ ꯍꯧꯖꯤꯛ ꯑꯩꯈꯣꯏ ꯀꯔꯤ ꯇꯧꯒꯗꯕꯅꯣ ꯍꯥꯏꯕꯗꯨ ꯃꯌꯥꯝꯅ ꯇꯥꯛꯄꯤꯔꯣ ꯑꯩꯈꯣꯏꯅ ꯀꯔꯤ ꯇꯧꯒꯅꯤ ꯍꯥꯏꯗꯨꯅ ꯃꯌꯥꯝꯅ ꯇꯥꯛꯄꯤꯕ ꯑꯗꯨꯒꯤ ꯃꯇꯨꯡ ꯏꯟꯅ ꯇꯧꯖꯔꯒꯦ ꯃꯤ ꯑꯃꯠꯇ ꯋꯥ ꯍꯥꯏꯕ ꯉꯝꯗ꯭ꯔꯤꯉꯩ ꯁꯅꯥꯊꯣꯏꯒꯤ ꯃꯃꯥꯅ ꯍꯥꯏꯔꯛꯏ ꯇꯥꯗ ꯑꯉꯥꯡꯅꯤ ꯋꯥꯈꯜ ꯈꯟꯕ ꯋꯥꯠꯇꯅ ꯇꯧꯔꯤꯅꯤ ꯃꯥꯒꯤꯁꯨꯅꯦ ꯁꯦꯝꯗꯣꯛꯄꯒꯤ ꯃꯇꯥꯡ ꯈꯖꯤꯛꯇ ꯄꯤꯁꯤ ꯃꯌꯥꯝ ꯃꯥꯁꯨ ꯑꯩꯒꯤ ꯏꯆꯥꯒꯨꯝꯕꯅꯤ ꯃꯍꯥꯛꯁꯨ ꯃꯁꯥꯒꯤ ꯑꯁꯣꯏꯕ ꯑꯁꯤ ꯈꯤꯇꯪ ꯑꯣꯏꯔꯕꯁꯨ ꯁꯦꯝꯗꯣꯛꯁꯅꯨ ꯃꯥꯅ ꯍꯦꯟꯅ ꯏꯀꯥꯏꯕ ꯎꯔꯒ ꯑꯩꯈꯣꯏꯁꯨ ꯍꯦꯟꯅ ꯅꯨꯡꯉꯥꯏꯔꯔꯣꯏ ꯃꯥꯒꯤ ꯋꯥꯗꯣ ꯇꯥꯔꯒ ꯃꯌꯥꯝ ꯃꯔꯛꯇꯒꯤ ꯑꯃꯅ ꯐꯠ ꯍꯥꯏꯔꯦ ꯅꯪꯅ ꯍꯥꯏꯔꯤꯕ ꯋꯥꯗꯣ ꯌꯥꯔꯣꯏ ꯏꯕꯦꯝꯃ ꯃꯥꯒꯤ ꯃꯔꯥꯜ ꯑꯁꯤꯒꯤ ꯃꯇꯨꯡ ꯏꯟꯅ ꯀꯔꯤꯒꯨꯝꯕ ꯑꯃꯗꯤ ꯇꯧꯍꯟꯕ ꯐꯩꯗ ꯁꯅꯥꯊꯣꯏꯒꯤ ꯃꯃꯥ ꯑꯗꯨ ꯃꯌꯥꯝꯗ ꯃꯈꯨꯜ ꯂꯣꯜꯂꯛꯏ ꯑꯩꯅ ꯈꯨꯠ ꯂꯣꯟꯅꯗꯨꯅ ꯍꯥꯏꯖꯔꯤꯕ ꯑꯁꯤꯅꯤ ꯏꯆꯥ ꯑꯁꯤꯗ ꯀꯔꯤꯒꯨꯝꯕ ꯗꯟꯗꯤ ꯑꯃꯠꯇ ꯄꯤꯕꯤꯔꯅꯨ ꯃꯍꯥꯛꯄꯨ ꯉꯥꯛꯄꯤꯔꯁꯤ ꯐꯔꯦ ꯐꯔꯦ ꯑꯗꯨꯗꯤ ꯂꯟꯊꯣꯏꯕꯤ ꯅꯪꯅ ꯇꯧꯔꯤꯕ ꯊꯕꯛ ꯑꯁꯤ ꯂꯥꯜꯂꯦ ꯍꯥꯏꯕ ꯑꯗꯨ ꯅꯪꯅ ꯁꯥꯅ ꯌꯥꯖꯒꯗꯕꯅꯤ ꯏꯃꯥ ꯁꯅꯥ ꯑꯩ ꯂꯥꯜꯂꯦ ꯑꯩ ꯃꯇꯨꯡꯗ ꯑꯃꯨꯛ ꯍꯟꯅ ꯇꯧꯔꯔꯣꯏ ꯑꯩ ꯂꯥꯜꯂꯦ ꯁꯅꯥꯊꯣꯏꯁꯨ ꯀꯩ ꯍꯥꯏꯗꯣꯏꯅꯣ ꯈꯪꯗ꯭ꯔꯦ ꯑꯁꯨꯝꯅ ꯃꯃꯥ ꯃꯄꯥꯅ ꯂꯟꯊꯣꯏꯕꯤ ꯑꯗꯨ ꯄꯨꯈ꯭ꯔꯦ ꯃꯌꯥꯝꯁꯨ ꯉꯥꯏꯍꯥꯛ ꯍꯤꯡꯈꯣꯜ ꯑꯗꯨꯒꯤ ꯄꯣꯠꯆꯩ ꯑꯗꯨ ꯌꯦꯡꯂꯝꯃꯤ ꯑꯗꯨꯒ ꯃꯌꯨꯝ ꯃꯌꯨꯝꯗ ꯆꯠꯅꯈ꯭ꯔꯦ ꯃꯃꯥ ꯃꯆꯥ ꯃꯈꯣꯏ ꯑꯍꯨꯝꯁꯨ ꯂꯟꯊꯣꯏꯕꯤꯒꯤ ꯃꯑꯣꯡ ꯑꯗꯨ ꯈꯔꯗꯤ ꯅꯨꯡꯉꯥꯏꯔꯝꯗꯦ ꯑꯗꯨꯅ ꯁꯣꯟꯅꯩ ꯑꯁꯤꯒꯤ ꯃꯇꯨꯡꯗ ꯂꯟꯊꯣꯏꯕꯤ ꯑꯗꯣ ꯃꯄꯥꯟ ꯊꯣꯛꯂꯛꯄ ꯎꯗ꯭ꯔꯦ ꯈꯔ ꯂꯩꯔꯒ ꯃꯅꯤ ꯑꯃꯒꯤ ꯃꯌꯨꯝꯗ ꯃꯇꯝ ꯈꯔ ꯂꯩꯕꯒꯤ ꯆꯠꯈ꯭ꯔꯦ ꯂꯟꯊꯣꯏꯕꯤ ꯍꯥꯟꯅꯒꯨꯝꯅ ꯃꯤꯕꯨ ꯀꯜꯂꯛꯄꯁꯨ ꯇꯧꯈꯤꯗ꯭ꯔꯦ ꯁꯅꯥꯊꯣꯏꯁꯨ ꯑꯍꯦꯟꯕ ꯋꯥꯈꯜ ꯈꯜꯂꯨꯗ꯭ꯔꯦ ꯂꯥꯟꯗꯕ ꯉꯝꯗꯕ ꯃꯄꯣꯛꯅꯤ ꯈꯜꯂꯒ ꯄꯦꯟꯊꯣꯛꯈ꯭ꯔꯦ ꯃꯇꯝ ꯈꯔꯒꯤ ꯃꯇꯨꯡ ꯂꯟꯊꯣꯏꯕꯤ ꯃꯌꯨꯝꯗ ꯂꯥꯛꯂꯤ ꯍꯥꯏꯕ ꯑꯗꯨ ꯄꯥꯎ ꯇꯥꯔꯝꯃꯤ ꯁꯅꯥꯊꯣꯏꯅ ꯂꯟꯊꯣꯏꯕꯤꯅ ꯃꯥꯕꯨ ꯀꯧꯔꯛꯄꯗꯨ ꯈꯤꯇꯪ ꯂꯨꯅ ꯊꯣꯛꯀꯅꯤ ꯑꯗꯨꯅ ꯃꯥꯅ ꯑꯣꯏꯅ ꯂꯟꯊꯣꯏꯕꯤ ꯍꯣꯏꯗ ꯂꯟꯊꯣꯏꯕꯤ ꯎꯅꯕ ꯂꯥꯛꯑꯝꯃꯤ ꯂꯟꯊꯣꯏꯕꯤ ꯑꯃꯗꯤ ꯃꯍꯥꯛꯀꯤ ꯃꯃꯥ ꯃꯄꯥꯅ ꯌꯥꯝꯅ ꯅꯨꯡꯁꯤꯅ ꯑꯣꯛꯂꯤ ꯑꯁꯤꯒꯤ ꯃꯇꯨꯡꯗꯤ ꯃꯔꯨꯞ ꯑꯅꯤ ꯑꯁꯤꯒꯤ ꯃꯔꯤ ꯑꯗꯣ ꯍꯦꯟꯅ ꯆꯦꯠꯁꯤꯟꯈ꯭ꯔꯦ ꯂꯟꯊꯣꯏꯕꯤꯁꯨ ꯍꯥꯟꯅꯗꯧꯅ ꯇꯧꯗ꯭ꯔꯦ ꯒ꯭ꯌꯥꯟ ꯌꯥꯝꯅ ꯇꯥꯔꯦ ꯁꯅꯥꯊꯣꯏꯒꯤ ꯃꯇꯧ ꯌꯦꯡꯗꯨꯅ ꯃꯍꯥꯛꯁꯨ ꯏꯆꯝ ꯆꯝꯅ ꯂꯩꯔꯦ ꯑꯗꯨꯝꯅ ꯏꯃꯨꯡ ꯑꯅꯤꯒꯤ ꯃꯔꯤ ꯑꯗꯣ ꯍꯦꯟꯅ ꯆꯦꯠꯁꯤꯟꯅꯗꯨꯅ ꯅꯨꯡꯉꯥꯏꯅ ꯄꯥꯟꯈꯤꯔꯝꯃꯤ